ꯇ꯭ꯔꯣꯡꯂꯥꯎꯕꯤꯗ ꯊꯣꯛꯈꯤꯕ ꯊꯧꯗꯣꯛ ꯑꯗꯨꯒꯤ ꯃꯇꯥꯡꯗ ꯂꯩꯉꯥꯛꯅ ꯃꯇꯤꯛ ꯆꯥꯕ ꯄꯥꯎꯈꯨꯝ ꯑꯃꯠꯇ ꯄꯤꯕ ꯉꯝꯗꯕ ꯑꯁꯤꯅ ꯂꯩꯉꯥꯛ ꯑꯁꯤ ꯁꯦꯟꯇꯔꯒꯤ ꯌꯥꯀꯥ ꯌꯦꯡꯂꯒ ꯂꯩꯕ, ꯃꯁꯥꯒꯤ ꯐꯤꯔꯦꯞ ꯂꯧꯕ ꯉꯝꯖꯗꯕ ꯂꯩꯉꯥꯛꯅꯤ ꯍꯥꯏꯕ ꯃꯌꯦꯛ ꯁꯦꯡꯂꯦ ꯍꯥꯏꯅ ꯀꯣꯀꯣꯃꯤꯒꯤ ꯁ꯭ꯄꯣꯛꯁꯄꯔꯁꯟ ꯁꯥꯟꯇꯅꯥ ꯍꯥꯛꯄꯝꯅ ꯐꯣꯡꯗꯣꯔꯛꯂꯤ꯫ ꯇ꯭ꯔꯣꯡꯂꯥꯎꯕꯤꯒꯤ ꯑꯆꯨꯝꯕ ꯋꯥꯌꯦꯜ ꯐꯪꯍꯜꯂꯨ ꯍꯥꯏꯗꯨꯅ ꯉꯔꯥꯡ ꯅꯨꯃꯤꯗꯥꯡ ꯀꯣꯏꯔꯦꯡꯒꯩ ꯂꯝꯕꯤꯗ ꯆꯠꯈꯤꯕ ꯃꯩꯔꯥꯒꯤ ꯈꯣꯡꯆꯠ ꯑꯃꯒ ꯃꯔꯤ ꯂꯩꯅꯅ ꯋꯥꯐꯝ ꯑꯁꯤ ꯃꯍꯥꯛꯅ ꯇꯣꯝ ꯇꯤꯚꯤꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯇ꯭ꯔꯣꯡꯂꯥꯎꯕꯤꯒꯤ ꯃꯤꯍꯥꯠ ꯑꯗꯨ ꯅꯨꯃꯤꯠ ꯀꯌꯥꯅꯤ ꯍꯧꯈ꯭ꯔꯦ꯫ ꯃꯤꯌꯥꯝꯅꯁꯨ ꯗꯦꯃꯣꯀ꯭ꯔꯦꯇꯤꯛ ꯑꯣꯏꯕ ꯈꯣꯡꯖꯪ ꯀꯌꯥ ꯆꯪꯁꯤꯟꯈ꯭ꯔꯦ, ꯃꯦꯃꯣꯔꯦꯟꯗꯝ ꯀꯌꯥ ꯑꯃꯁꯨ ꯄꯤꯁꯤꯟꯈ꯭ꯔꯦ꯫ ꯑꯗꯨꯕꯨ ꯄꯥꯜꯂꯤꯕ ꯂꯩꯉꯥꯛ ꯑꯁꯤꯅ ꯉꯁꯤ ꯐꯥꯎꯕ ꯊꯧꯗꯣꯛ ꯑꯗꯨꯗ ꯆꯦꯟꯅꯕ ꯃꯤ ꯐꯥꯗꯨꯅ ꯃꯤꯍꯥꯠ ꯑꯗꯨꯒꯤ ꯂꯪꯂꯥ ꯂꯪꯖꯤꯟ ꯄꯨꯊꯣꯛꯄ ꯉꯝꯗ꯭ꯔꯤ꯫ ꯃꯤꯍꯥꯠꯄ ꯄꯨꯊꯣꯛꯎ ꯍꯥꯏꯗꯨꯅ ꯀꯣꯀꯣꯃꯤꯅꯁꯨ ꯇꯛꯁꯤꯟꯕ ꯌꯥꯕ ꯇꯛꯁꯤꯜꯂꯤ, ꯉꯥꯏꯕ ꯌꯥꯕꯁꯨ ꯉꯥꯏꯔꯦ, ꯑꯗꯨꯕꯨ ꯄꯨꯝꯅꯃꯛ ꯑꯔꯦꯝꯕ ꯇꯥꯔꯦ꯫ ꯇ꯭ꯔꯣꯡꯂꯥꯎꯕꯤꯒꯤ ꯋꯥꯔꯣꯏꯁꯤꯟ ꯄꯨꯔꯛꯄ ꯉꯝꯗꯅ ꯂꯩꯔꯤꯉꯩ ꯆꯩꯔꯛ ꯑꯁꯤꯗ ꯀꯨꯀꯤ ꯈꯨꯠꯂꯥꯏ ꯄꯥꯏꯕꯁꯤꯡꯅ ꯇꯥꯡꯈꯨꯜ ꯃꯤꯆꯝ ꯑꯅꯤ ꯑꯦꯝꯕꯨꯁ ꯇꯧꯗꯨꯅ ꯍꯥꯠꯇꯣꯛꯄꯤꯈ꯭ꯔꯦ꯫ ꯑꯣꯏꯔꯛꯂꯤꯕ ꯐꯤꯕꯝ ꯑꯁꯤꯗ ꯃꯤꯆꯝ ꯃꯤꯌꯥꯝ ꯑꯩꯈꯣꯏ ꯀꯌꯥꯝ ꯀꯨꯏꯅ ꯌꯦꯡꯗꯨꯅ ꯂꯩꯒꯗꯧꯔꯤꯕꯅꯣ? ꯃꯗꯨꯃꯛꯅ ꯀꯣꯀꯣꯃꯤꯅ BJPꯒꯤ ꯄꯣꯂꯤꯇꯤꯀꯦꯜ ꯑꯦꯛꯇꯤꯚꯤꯇꯤ ꯄꯨꯝꯅꯃꯛ ꯁꯣꯁꯤꯌꯦꯜ ꯕꯣꯏꯀꯣꯠ ꯇꯧꯕꯒꯤ ꯋꯥꯔꯦꯞ ꯂꯧꯔꯛꯄꯅꯤ꯫ ꯂꯩꯉꯥꯛꯅ ꯃꯤꯌꯥꯝꯒꯤ ꯈꯣꯜꯂꯥꯎ ꯇꯥꯁꯤꯟꯅꯗ꯭ꯔꯕꯁꯨ ꯍꯦꯟꯅ ꯀꯟꯕ ꯈꯣꯡꯖꯪ ꯀꯌꯥ ꯆꯪꯁꯤꯜꯂꯛꯈꯤꯒꯅꯤ꯫ ꯍꯧꯖꯤꯛꯇꯤ ꯋꯥꯔꯤ ꯁꯥꯟꯅꯕꯒꯤ ꯃꯇꯝ ꯂꯣꯏꯔꯦ꯫ ꯀꯨꯀꯤ ꯈꯨꯠꯂꯥꯏ ꯄꯥꯏꯕꯁꯤꯡꯅ ꯆꯠꯊꯔꯛꯂꯤꯕ ꯇꯦꯔꯣꯔꯤꯁꯠꯀꯤ ꯊꯧꯑꯣꯡ ꯑꯁꯤꯗ ꯄꯥꯜꯂꯤꯕ ꯂꯩꯉꯥꯛ ꯑꯁꯤꯅ ꯇꯨꯃꯤꯟꯅ ꯌꯦꯡꯗꯨꯅ ꯂꯩꯒꯗꯧꯔꯤꯕ꯭ꯔꯥ, ꯅꯠꯇ꯭ꯔꯒꯅ ꯁꯦꯟꯇꯔꯒꯤ ꯌꯥꯀꯥ ꯉꯥꯏꯗꯨꯅ ꯂꯩꯒꯗꯧꯔꯤꯕ꯭ꯔꯥ? ꯃꯈꯥ ꯇꯥꯅ ꯀꯔꯤꯒꯨꯝꯕ ꯂꯩꯉꯥꯛ ꯑꯁꯤꯅ ꯄꯥꯎꯈꯨꯝ ꯑꯃꯠꯇ ꯄꯤꯗꯅ ꯇꯨꯃꯤꯟꯅ ꯂꯩꯁꯤꯜꯂꯒꯗꯤ ꯃꯗꯨꯒꯤ ꯄꯣꯠꯂꯣꯏ ꯑꯐꯕ ꯑꯣꯏꯒꯅꯤ ꯊꯥꯖꯗꯦ꯫ ꯌꯨꯝꯅꯥꯝ ꯈꯦꯝꯆꯥꯟꯅ ꯂꯨꯆꯤꯡꯕ ꯇ꯭ꯔꯥꯏꯕꯦꯜ ꯂꯤꯗꯔ ꯑꯅꯤꯅ ꯗꯤꯄꯨꯇꯤ ꯆꯤꯐ ꯃꯤꯅꯤꯁꯇꯔ ꯑꯣꯏꯕ ꯂꯩꯉꯥꯛ ꯑꯁꯤꯅ ꯏꯔꯥꯡ ꯑꯁꯤꯒꯤ ꯋꯥꯔꯣꯏꯁꯤꯟ ꯄꯨꯔꯛꯂꯒꯅꯤ ꯍꯥꯏꯅ ꯀꯣꯀꯣꯃꯤ ꯑꯃꯗꯤ ꯃꯤꯌꯥꯝꯅ ꯆꯥꯎꯅ ꯊꯥꯖꯕ ꯊꯝꯈꯤꯕꯅꯤ꯫ ꯑꯗꯨꯕꯨ ꯉꯁꯤꯗꯤ ꯃꯗꯨꯒꯤ ꯑꯣꯟꯅ ꯇꯩꯅꯕꯗ ꯑꯅꯧ ꯑꯅꯧꯕ ꯏꯔꯥꯡ ꯀꯌꯥ ꯑꯃ ꯊꯣꯔꯛꯇꯨꯅ ꯃꯤꯁꯤ ꯃꯤꯅꯥ ꯀꯌꯥ ꯑꯃ ꯊꯣꯔꯛꯂꯤ꯫ ꯂꯩꯉꯥꯛ ꯍꯥꯏꯕꯁꯤ ꯃꯤꯌꯥꯝꯅ ꯁꯦꯝꯕꯅꯤ꯫ ꯃꯤꯌꯥꯝꯒꯤ ꯃꯥꯌꯣꯛꯇ ꯂꯦꯞꯂꯒꯗꯤ ꯀꯔꯤ ꯑꯣꯏꯔꯛꯀꯅꯤ ꯍꯥꯏꯕ BJPꯒꯤ ꯂꯩꯉꯥꯛ ꯑꯁꯤꯅ ꯈꯪꯖꯤꯟꯕ ꯆꯨꯝꯒꯅꯤ ꯍꯥꯏꯅ ꯃꯍꯥꯛꯅ ꯃꯈꯥ ꯇꯥꯈꯤ꯫ ꯉꯔꯥꯡ ꯆꯠꯈꯤꯕ ꯃꯩꯔꯥꯒꯤ ꯈꯣꯡꯆꯠ ꯑꯗꯨ ꯅꯨꯃꯤꯗꯥꯡꯒꯤ ꯄꯨꯡ 8 ꯂꯣꯝ ꯇꯥꯕ ꯑꯗꯨꯋꯥꯏꯗꯒꯤ ꯍꯧꯈꯤ꯫ ꯅꯤꯂꯀꯨꯊꯤ, ꯑꯋꯥꯡ ꯄꯣꯠꯁꯪꯕꯝ, ꯀꯩꯀꯣꯜ, ꯈꯣꯡꯍꯥꯝꯄꯥꯠ, ꯀꯣꯏꯔꯦꯡꯒꯩ ꯃꯥꯏꯀꯩꯒꯤ ꯃꯩꯔꯥ ꯄꯥꯏꯕꯤꯁꯤꯡꯅ ꯈꯨꯠꯇ ꯃꯩꯔꯥ ꯄꯥꯏꯗꯨꯅ ꯇꯣꯉꯥꯟ ꯇꯣꯉꯥꯟꯕ ꯈꯣꯜꯂꯥꯎ ꯀꯌꯥ ꯂꯥꯎꯗꯨꯅ ꯂꯥꯛꯈꯤꯕ ꯈꯣꯡꯆꯠ ꯑꯗꯨꯅ ꯀꯣꯏꯔꯦꯡꯒꯩ ꯑꯦꯌꯔꯐꯤꯜꯗ ꯃꯅꯥꯛ ꯃꯅꯤꯄꯨꯔ ꯄꯕ꯭ꯂꯤꯛ ꯁ꯭ꯀꯨꯜ ꯃꯃꯥꯡ ꯌꯧꯁꯤꯜꯂꯛꯂꯕ ꯃꯇꯨꯡ ꯁꯦꯀ꯭ꯌꯨꯔꯤꯇꯤ ꯐꯣꯔꯁꯀ ꯃꯨꯛꯅꯕ ꯑꯃꯠꯇ ꯌꯥꯎꯗꯅ ꯃꯃꯥꯏ ꯂꯩꯔꯒ ꯀꯣꯏꯔꯦꯡꯒꯩ ꯒꯣꯂꯥꯏꯔꯣꯝꯗ ꯍꯟꯈꯤ꯫ ꯃꯩꯔꯥꯒꯤ ꯈꯣꯡꯆꯠ ꯑꯗꯨ ꯍꯟꯈ꯭ꯔꯕ ꯃꯇꯨꯡ ꯏꯀꯥꯟ ꯀꯥꯟꯅꯗꯅ ꯅꯍꯥ ꯈꯣꯡꯖꯪꯂꯣꯏꯁꯤꯡ ꯂꯝꯕꯤꯗ ꯊꯣꯔꯛꯇꯨꯅ ꯈꯥꯕꯝ ꯂꯝꯈꯥꯏ ꯑꯃꯗꯤ ꯀꯣꯏꯔꯦꯡꯒꯩ ꯀ꯭ꯔꯣꯁꯤꯡ ꯃꯄꯥꯗ ꯇꯥꯌꯔ ꯑꯃꯗꯤ ꯎ ꯋꯥ ꯐꯩꯖꯤꯟꯗꯨꯅ ꯃꯩ ꯊꯥꯕ ꯍꯧꯔꯛꯈꯤ꯫ ꯁꯦꯀ꯭ꯌꯨꯔꯤꯇꯤ ꯐꯣꯔꯁꯀꯤ ꯃꯥꯏꯀꯩꯗꯒꯤꯁꯨ ꯃꯈꯣꯏꯁꯤꯡ ꯑꯗꯨ ꯇꯥꯟꯈꯥꯏꯅꯕ ꯇꯤꯌꯔ ꯒ꯭ꯌꯥꯁ ꯁꯦꯜ ꯑꯃꯗꯤ ꯃꯣꯛ ꯕꯣꯝ ꯀꯌꯥ ꯀꯥꯞꯈꯤ꯫ ꯈꯣꯡꯖꯪꯂꯣꯏꯁꯤꯡꯗꯁꯨ ꯁꯦꯀ꯭ꯌꯨꯔꯤꯇꯤ ꯐꯣꯔꯁ ꯇꯝꯅ ꯅꯥꯎꯔꯤ ꯑꯃꯗꯤ ꯅꯨꯡ ꯊꯥꯖꯤꯟꯗꯨꯅ ꯈꯨꯠ ꯍꯟꯈꯤ꯫ ꯑꯍꯤꯡ ꯅꯣꯡꯌꯥꯏ ꯑꯗꯨꯋꯥꯏ ꯐꯥꯎꯕ ꯅꯥꯀꯜ ꯑꯅꯤꯃꯛ ꯈꯨꯠ ꯍꯟꯅꯗꯨꯅ ꯎꯪꯈꯠꯅꯕꯒꯤ ꯐꯤꯕꯝ ꯑꯃꯗ ꯂꯩꯈꯤ꯫ ꯏꯔꯥꯡ ꯑꯗꯨ ꯂꯥꯛꯁꯤꯟꯅꯕ ꯍꯣꯠꯅꯕꯗ ꯄꯨꯂꯤꯁꯅ ꯈꯣꯡꯖꯪꯂꯣꯏ ꯇꯔꯦꯠ ꯐꯥꯖꯤꯟꯈꯤ ꯍꯥꯏꯔꯤ꯫ ꯀꯣꯀꯣꯃꯤꯅ ꯃꯁꯤꯒꯤ ꯒꯣꯔꯃꯦꯟꯁꯤ ꯂꯥꯛꯀꯥꯟꯗꯀꯣ, ꯈꯦꯝꯆꯥꯟ ꯂꯤꯗꯤꯡ ꯒꯣꯔꯃꯦꯟꯁꯤ ꯂꯥꯛꯄ ꯃꯇꯝꯗ ꯑꯩꯈꯣꯏꯅ ꯈꯜꯂꯝꯃꯤꯁꯦ, ꯇ꯭ꯔꯥꯏꯕꯦꯜꯒꯤ ꯗꯤꯄꯨꯇꯤ ꯆꯤꯐ ꯃꯤꯅꯤꯁꯇꯔ ꯑꯅꯤ ꯍꯥꯞꯄꯛꯄꯁꯤꯅ ꯃꯔꯝ ꯑꯣꯏꯔꯀꯥꯟꯗ ꯄꯤꯁ ꯄ꯭ꯔꯣꯁꯦꯁꯁꯦ ꯑꯦꯟꯍꯦꯟꯁ ꯇꯧꯒꯗ꯭ꯔꯥ ꯍꯥꯏꯅ ꯈꯟꯕꯅꯦꯕꯀꯣ꯫ ꯑꯣꯟꯅ ꯇꯩꯅꯕꯗ ꯂꯤꯇꯥꯟꯒꯤ ꯅꯣꯡꯃꯩ ꯀꯥꯞꯄ ꯂꯣꯏꯁꯤꯟꯕ ꯉꯝꯗꯕ, ꯑꯗꯨꯒ ꯈꯦꯝꯆꯥꯟꯒꯤ, ꯑꯣꯅꯔꯦꯕꯜ ꯈꯦꯝꯆꯥꯟꯒꯤ ꯄꯕ꯭ꯂꯤꯛꯀ ꯄꯨꯟꯅ ꯆꯠꯃꯤꯟꯅꯕ ꯍꯩꯇꯕ ꯍꯥꯏꯒꯗ꯭ꯔꯥ, ꯅꯠꯇ꯭ꯔꯒ ꯃꯥꯅ ꯃꯥꯒꯤ ꯁ꯭ꯇꯥꯏꯜꯗ ꯇꯧꯖꯕ ꯍꯥꯏꯒꯗ꯭ꯔꯥꯀꯣ, ꯃꯗꯨꯗ ꯌꯥꯝ ꯗꯤꯁꯁꯦꯇꯤꯁꯐꯦꯛꯇ꯭ꯔꯤ ꯑꯣꯏ꯫ ꯑꯗꯨꯅ ꯀꯣꯀꯣꯃꯤꯒꯤ ꯃꯤꯠꯌꯦꯡꯗꯗꯤ ꯄꯥꯜꯂꯤꯕ ꯂꯩꯉꯥꯛꯁꯦ ꯌꯥꯝ ꯀꯥ ꯍꯦꯟꯅ ꯀꯨꯏꯅ ꯑꯩꯈꯣꯏꯅ ꯂꯩꯕꯥꯛꯀ ꯆꯠꯃꯤꯟꯅꯕ ꯌꯥꯒꯗꯕ ꯑꯗꯨꯒꯨꯝꯕ ꯃꯑꯣꯡꯗ ꯃꯣꯏ ꯃꯁꯥꯅ ꯄꯨꯊꯔꯛꯇ ꯇꯥꯔꯗꯤ ꯑꯦꯖꯤꯇꯦꯁꯟ ꯂꯣꯏꯁꯤꯟꯕꯁꯤꯗꯤ ꯁꯤ ꯒꯣꯔꯃꯦꯟꯁꯤꯅ ꯉꯝꯒꯗꯧ ꯃꯥꯟꯗꯦꯅ ꯁꯨꯃꯥꯏꯅ ꯊꯝꯖꯒꯦ꯫ ꯈꯣꯡꯖꯪꯗꯤ ꯕꯣꯏꯀꯣꯠ ꯍꯥꯏꯁꯤꯅꯦ, ꯕꯣꯏꯀꯣꯠ ꯍꯥꯏꯁꯤꯗꯤ ꯖꯥꯠ ꯖꯥꯠꯀꯤ ꯈꯣꯡꯖꯪ ꯌꯥꯝ ꯂꯥꯛꯅꯔꯅꯤꯀꯣ, ꯃꯆꯥ ꯑꯆꯧꯕ ꯃꯌꯥꯝ ꯂꯥꯛꯅꯅꯤ꯫ ꯃꯁꯤꯗ BJP ꯂꯩꯉꯥꯛꯁꯤꯅ ꯈꯟꯖꯒꯗꯕꯅꯦ, ꯃꯣꯏꯅ ꯍꯧꯖꯤꯛ ꯂꯦꯞꯄꯤꯕꯁꯦ ꯀꯗꯥꯏꯗꯅꯣ? ꯃꯤꯌꯥꯝꯒ ꯄꯨꯟꯅ ꯂꯦꯞꯃꯤꯟꯅꯔꯤꯕ꯭ꯔꯥ? ꯁꯦꯟꯇꯔꯒꯤ ꯌꯥꯀꯥꯗ ꯂꯦꯞꯄꯤꯕ꯭ꯔꯥ? ꯁꯦꯟꯇꯔꯒꯤ ꯌꯥꯀꯥꯒꯤ ꯋꯥꯁꯨ ꯌꯥꯝ ꯍꯥꯏꯅꯤꯡꯗꯦ ꯍꯥꯏꯗ꯭ꯔꯦꯀꯣ꯫ ꯃꯣꯏꯒꯤ ꯑꯣꯏꯕ ꯃꯤꯌꯥꯝꯁꯤꯕꯨ ꯅꯨꯡꯁꯤꯕ, ꯃꯤꯌꯥꯝꯒꯤꯗꯃꯛ ꯊꯕꯛ ꯇꯧꯕ, ꯃꯤꯌꯥꯝ ꯍꯥꯏꯔꯒꯗꯤ ꯏꯝꯐꯥꯜ ꯚꯦꯂꯤꯒꯤ ꯃꯤꯌꯥꯝꯁꯤ ꯈꯛꯇ ꯅꯠꯇꯦꯕꯀꯣ꯫ ꯍꯥꯟꯅ AK ꯃꯤꯁ꯭ꯔꯥꯒ ꯋꯥꯔꯤ ꯁꯥꯟꯅꯔꯝꯕ ꯃꯌꯥꯝ ꯑꯃ, ꯀꯨꯀꯤꯒꯤ ꯏꯟꯗꯤꯖꯤꯅꯁ ꯄꯤꯄꯜ ꯃꯌꯥꯝ ꯑꯃ, ꯑꯇꯩ ꯏꯟꯗꯤꯖꯤꯅꯁ ꯄꯤꯄꯜ ꯃꯌꯥꯝꯁꯤꯒꯤꯗꯃꯛ ꯄꯥꯜꯂꯤꯕ ꯂꯩꯉꯥꯛꯁꯤꯅ ꯂꯦꯞꯄ ꯉꯝꯗꯕ ꯇꯥꯔꯒꯗꯤ ꯃꯈꯣꯏ ꯁꯤꯒꯤ ꯑꯦꯖꯤꯇꯦꯁꯟꯁꯤꯗꯤ ꯂꯣꯏꯕ ꯅꯥꯏꯔꯣꯏ꯫ ꯃꯤ ꯁꯣꯛꯄ ꯌꯥꯏ, ꯐꯨꯕ ꯌꯥꯏ, ꯀꯥꯎꯕ ꯌꯥꯏꯀꯣ, ꯂꯣꯏꯕ ꯁꯨꯡꯅꯥꯏ ꯅꯥꯏꯔꯣꯏꯅ ꯁꯨꯃꯥꯏꯅ ꯊꯝꯖꯒꯦ꯫ ꯅꯥꯀꯜ ꯑꯃꯔꯣꯝꯗ, ꯉꯔꯥꯡ ꯅꯨꯃꯤꯗꯥꯡ ꯄꯨꯡ 10 ꯈꯔ ꯍꯦꯜꯂꯛꯄ ꯑꯗꯨꯋꯥꯏꯗ ꯎꯔꯤꯄꯣꯛ ꯃꯥꯏꯀꯩꯗꯁꯨ ꯅꯍꯥ ꯈꯣꯡꯖꯪꯂꯣꯏ ꯀꯌꯥ ꯊꯣꯔꯛꯇꯨꯅ ꯎꯔꯤꯄꯣꯛ ꯂꯝꯕꯤꯗ ꯇꯥꯌꯔ ꯐꯠꯇ ꯍꯥꯎꯗꯤ ꯑꯃꯗꯤ ꯎ ꯋꯥ ꯐꯩꯖꯤꯟꯗꯨꯅ ꯂꯝꯕꯤꯗ ꯃꯩ ꯊꯥꯕ ꯍꯧꯔꯛꯈꯤ꯫ ꯁꯦꯀ꯭ꯌꯨꯔꯤꯇꯤ ꯐꯣꯔꯁꯅꯁꯨ ꯃꯤꯌꯥꯝ ꯑꯗꯨ ꯇꯥꯟꯈꯥꯏꯅꯕ ꯇꯤꯌꯔ ꯒ꯭ꯌꯥꯁ ꯁꯦꯜ ꯑꯃꯗꯤ ꯃꯣꯛ ꯕꯣꯝ ꯀꯌꯥ ꯀꯥꯞꯈꯤ꯫ ꯈꯣꯡꯖꯪꯂꯣꯏꯁꯤꯡꯒꯤ ꯃꯥꯏꯀꯩꯗꯒꯤꯁꯨ ꯁꯦꯀ꯭ꯌꯨꯔꯤꯇꯤ ꯐꯣꯔꯁ ꯇꯝꯅ ꯅꯨꯡ ꯑꯃꯗꯤ ꯅꯥꯎꯔꯤ ꯀꯥꯞꯁꯤꯟꯗꯨꯅ ꯈꯨꯠ ꯍꯟꯈꯤ꯫ ꯅꯥꯀꯜ ꯑꯅꯤꯃꯛꯇ ꯈꯣꯡꯐꯝ ꯍꯟꯗꯣꯛ ꯍꯟꯖꯤꯟ ꯇꯧꯅꯗꯨꯅ ꯑꯍꯤꯡ ꯅꯣꯡꯌꯥꯏ ꯃꯇꯨꯡ ꯄꯨꯡ 2 ꯑꯗꯨꯋꯥꯏ ꯐꯥꯎꯕ ꯏꯔꯥꯡ ꯊꯣꯛꯈꯤ꯫ ꯉꯔꯥꯡꯒꯤ ꯈꯣꯡꯖꯪ ꯑꯗꯨꯗ ꯎꯔꯤꯄꯣꯛ ꯈꯥꯏꯗꯦꯝ ꯂꯩꯀꯥꯏ ꯃꯆꯤꯟ ꯎꯔꯤꯄꯣꯛ ꯀꯦꯟꯇꯤꯟ ꯀ꯭ꯔꯣꯁꯤꯡ ꯃꯄꯥꯗ ꯌꯨꯡꯕ ꯇ꯭ꯔꯥꯐꯤꯛ ꯂꯥꯏꯠ ꯁꯤꯒꯅꯦꯜ ꯄꯣꯜ ꯑꯃ ꯈꯣꯡꯖꯪꯂꯣꯏꯁꯤꯡꯅ ꯐꯨꯛꯇꯣꯛꯈꯤꯕꯒ ꯂꯣꯏꯅꯅ traffic signal light, circuit wire, surveillance ꯀꯦꯃꯦꯔꯥꯒꯤ circuit box ꯑꯃꯗꯤ ꯇ꯭ꯔꯥꯐꯤꯛ ꯑꯥꯏꯂꯦꯟꯒꯤ ꯁꯔꯨꯛ ꯑꯌꯥꯝꯕ ꯃꯩ ꯊꯥꯗꯣꯛꯂꯝꯈꯤ꯫ ꯄ꯭ꯔꯦꯁꯇ ꯐꯪꯕ ꯄꯥꯎ ꯑꯃꯒꯤ ꯃꯇꯨꯡ ꯏꯟꯅ, ꯅꯥꯎꯔꯤ ꯀꯥꯞꯄ, ꯅꯨꯡ ꯊꯣꯝꯕꯅꯤ ꯑꯃꯗꯤ ꯄꯕ꯭ꯂꯤꯛ ꯄ꯭ꯔꯣꯄꯔꯇꯤ ꯑꯃꯥꯡ ꯑꯇꯥ ꯊꯣꯛꯍꯜꯂꯝꯕꯅꯤ ꯍꯥꯏꯕ ꯃꯤꯑꯣꯏ 11 ꯄꯨꯂꯤꯁꯅ ꯐꯥꯈ꯭ꯔꯦ ꯍꯥꯏꯔꯤ꯫ ꯇ꯭ꯔꯣꯡꯂꯥꯎꯕꯤꯗ ꯀꯨꯀꯤ ꯃꯤꯂꯤꯇꯦꯟꯠꯁꯤꯡꯅ ꯕꯣꯝ ꯀꯥꯞꯁꯤꯟꯗꯨꯅ ꯄꯤꯛꯂꯤꯕ ꯑꯉꯥꯡ ꯑꯅꯤ ꯍꯥꯠꯇꯣꯛꯄꯤꯈꯤꯕ ꯑꯗꯨꯒ ꯄꯣꯛꯄꯤ ꯃꯃꯥꯕꯨꯅ ꯁꯣꯛꯍꯟꯈꯤꯕ ꯑꯃꯗꯤ CRPFꯅ ꯃꯤꯆꯝ ꯑꯍꯨꯝ ꯅꯣꯡꯃꯩꯅ ꯀꯥꯞꯇꯨꯅ ꯍꯥꯠꯈꯤꯕꯒꯤ ꯊꯧꯑꯣꯡ ꯑꯗꯨꯗ ꯆꯦꯟꯅꯕ ꯀꯨꯀꯤ ꯃꯤꯂꯤꯇꯦꯟꯠ ꯑꯃꯗꯤ CRPF ꯄꯔꯁꯅꯦꯜꯁꯤꯡ ꯑꯊꯨꯕꯗ ꯐꯥꯒꯠꯇꯨꯅ ꯆꯩꯔꯥꯛ ꯄꯤꯌꯨ ꯍꯥꯏꯗꯨꯅ ꯀꯛꯆꯤꯡꯒꯤ ꯌꯥꯝꯂꯕ ꯃꯤꯌꯥꯝꯅ ꯃꯩꯔꯥ ꯄꯥꯏꯗꯨꯅ ꯈꯣꯡꯆꯠ ꯆꯠꯈ꯭ꯔꯦ꯫ ꯃꯩꯔꯥꯒꯤ ꯈꯣꯡꯆꯠ ꯑꯗꯨꯗ ꯃꯤꯍꯥꯠꯄ ꯀꯨꯀꯤ ꯃꯤꯂꯤꯇꯦꯟꯠꯁꯤꯡ ꯆꯩꯔꯥꯛ ꯄꯤꯌꯨ, ꯃꯤꯆꯝ ꯃꯤꯌꯥꯝꯒꯤ ꯄꯨꯟꯁꯤ ꯉꯥꯛꯄ ꯉꯝꯗꯕ ꯂꯩꯉꯥꯛ ꯀꯔꯝꯕ ꯂꯩꯉꯥꯛꯅꯣ? ꯃꯤꯆꯝ ꯍꯥꯠꯄ CRPF ꯂꯩꯉꯥꯛ ꯆꯩꯔꯥꯛ ꯄꯤꯌꯨ, NRC ꯆꯠꯅꯍꯜꯂꯨ, ꯅꯣ ꯖꯁꯇꯤꯁ, ꯅꯣ ꯄꯤꯁ ꯍꯥꯏꯕꯅꯆꯤꯡꯕ ꯈꯣꯜꯂꯥꯎ ꯀꯌꯥ ꯂꯥꯎꯈꯤ꯫ ꯃꯩꯔꯥꯒꯤ ꯈꯣꯡꯆꯠ ꯑꯗꯨꯗ ꯁꯔꯨꯛ ꯌꯥꯈꯤꯕ ꯃꯤꯑꯣꯏ ꯑꯃꯅ ꯍꯥꯏ, ꯇꯥꯏꯕꯪꯒꯤ ꯆꯤꯟꯖꯥꯛ ꯐꯥꯎꯕ ꯆꯥꯕ ꯍꯩꯇ꯭ꯔꯤꯕ ꯄꯤꯛꯂꯤꯕꯤ ꯑꯉꯥꯡ ꯑꯃ ꯌꯥꯎꯅ ꯃꯆꯤꯟ ꯃꯧꯄ꯭ꯋꯥ ꯑꯅꯤ ꯀꯨꯀꯤ ꯃꯤꯂꯤꯇꯦꯟꯠꯅ ꯕꯣꯝ ꯀꯥꯞꯁꯤꯟꯗꯨꯅ ꯍꯥꯠꯈꯤꯕꯒꯤ ꯊꯧꯑꯣꯡ ꯑꯗꯨ ꯃꯅꯤꯄꯨꯔꯒꯤ ꯄꯨꯋꯥꯔꯤꯗ ꯑꯃꯨꯕ ꯀꯥꯂꯤꯅ ꯌꯦꯛꯇꯨꯅ ꯂꯩꯍꯧꯔꯒꯗꯕ ꯑꯃꯅꯤ꯫ ꯊꯧꯗꯣꯛ ꯑꯁꯤꯗ ꯆꯦꯟꯅꯕ ꯀꯨꯀꯤ ꯃꯤꯂꯤꯇꯦꯟꯠꯁꯤꯡ ꯃꯅꯤꯄꯨꯔ ꯂꯩꯉꯥꯛꯅ ꯑꯊꯨꯕ ꯃꯇꯝꯗ ꯐꯥꯒꯠꯇꯨꯅ ꯆꯩꯔꯥꯛ ꯄꯤꯒꯗꯕꯅꯤ꯫ ꯃꯗꯨ ꯅꯠꯇ꯭ꯔꯕꯗꯤ ꯃꯅꯤꯄꯨꯔꯒꯤ ꯃꯤꯌꯥꯝꯅ ꯆꯪꯁꯤꯜꯂꯛꯄ ꯏꯍꯧ ꯈꯣꯡꯖꯪꯁꯤꯡꯗ ꯀꯛꯆꯤꯡꯒꯤ ꯃꯤꯌꯥꯝꯅ ꯑꯆꯧꯕ ꯊꯧꯗꯥꯡ ꯂꯧꯒꯅꯤ ꯍꯥꯏꯅ ꯃꯍꯥꯛꯅ ꯐꯣꯡꯗꯣꯛꯈꯤ꯫ ꯃꯩꯔꯥꯒꯤ ꯈꯣꯡꯆꯠ ꯑꯗꯨ ꯀꯛꯆꯤꯡ ꯁꯨꯃꯛ ꯂꯩꯀꯥꯏ ꯑꯃꯗꯤ ꯃꯌꯥꯏ ꯂꯩꯀꯥꯏ ꯐꯥꯎꯗꯨꯅ ꯂꯥꯛꯂꯒ ꯕꯖꯥꯔ ꯌꯧꯔꯛꯄꯗ ꯀꯛꯆꯤꯡ ꯄꯨꯂꯤꯁꯅ ꯃꯤꯌꯥꯝꯒꯤ ꯈꯣꯡꯆꯠ ꯑꯗꯨ ꯃꯐꯝ ꯆꯥꯅ ꯂꯣꯏꯁꯤꯟꯅꯕ ꯍꯥꯏꯈꯤ꯫ ꯑꯗꯨꯝ ꯑꯣꯏꯅꯃꯛ, ꯈꯣꯡꯆꯠ ꯑꯗꯨꯗ ꯁꯔꯨꯛ ꯌꯥꯈꯤꯕ ꯃꯤꯑꯣꯏ ꯈꯔ DC ꯀꯛꯆꯤꯡꯒꯤ ꯑꯣꯐꯤꯁ ꯇꯝꯅ ꯆꯠꯀꯅꯤ ꯍꯥꯏꯗꯨꯅ DC office ꯇꯝꯅ ꯆꯠꯅꯕ ꯍꯣꯠꯅꯈꯤ꯫ ꯀꯛꯆꯤꯡ ꯗꯤꯁꯇ꯭ꯔꯤꯛ ꯄꯨꯂꯤꯁꯅꯁꯨ ꯃꯤꯌꯥꯝꯒꯤ ꯈꯣꯡꯆꯠ ꯑꯗꯨ DC ꯑꯣꯐꯤꯁꯇ ꯆꯠꯄꯒꯤ ꯃꯍꯨꯠ ꯀꯛꯆꯤꯡ ꯋꯥꯏꯔꯤ ꯈꯨꯟꯖꯥꯝꯄꯥꯠꯇ ꯂꯣꯏꯁꯤꯟꯅꯕ ꯃꯈꯥ ꯇꯥꯅ ꯍꯥꯏꯈꯤ꯫ ꯑꯗꯨꯕꯨ ꯅꯥꯀꯜ ꯑꯅꯤꯒꯤ ꯃꯔꯛꯇ ꯌꯥꯅꯗꯕꯗꯒꯤ ꯃꯨꯛꯅꯕ ꯊꯣꯛꯇꯨꯅ ꯄꯨꯂꯤꯁꯅ ꯃꯤꯌꯥꯝ ꯑꯗꯨ ꯇꯥꯟꯈꯥꯏꯅꯕ ꯇꯤꯌꯔ ꯒ꯭ꯌꯥꯁ ꯁꯦꯜ ꯑꯃꯗꯤ ꯃꯣꯛ ꯕꯣꯝ ꯀꯌꯥ ꯀꯥꯞꯈꯤ꯫ ꯈꯣꯡꯖꯪ ꯆꯪꯁꯤꯜꯂꯤꯕꯁꯤꯡꯅꯁꯨ ꯄꯨꯂꯤꯁ ꯇꯝꯅ ꯅꯨꯡ ꯑꯃꯗꯤ ꯅꯥꯎꯔꯤ ꯀꯥꯞꯁꯤꯟꯗꯨꯅ ꯅꯥꯀꯜ ꯑꯅꯤꯒꯤ ꯃꯔꯛꯇ ꯅꯨꯃꯤꯗꯥꯡ ꯑꯊꯦꯡꯕ ꯅꯣꯡꯉꯥꯜꯂꯝꯗꯥꯏ ꯄꯨꯡ 3 ꯔꯣꯝ ꯇꯥꯕ ꯐꯥꯎꯕ ꯆꯥꯎꯅ ꯃꯨꯛꯅꯕ ꯊꯣꯛꯈꯤ꯫ ꯄꯨꯂꯤꯁ ꯑꯃꯗꯤ RAFꯀꯤ ꯄꯔꯁꯅꯦꯜꯁꯤꯡꯅ ꯃꯤꯌꯥꯝꯒꯤ ꯏꯔꯥꯡ ꯑꯗꯨ ꯂꯥꯛꯁꯤꯟꯅꯕ ꯍꯣꯠꯅꯕꯗ ꯀꯛꯆꯤꯡꯒꯤ ꯂꯩꯔꯛ ꯈꯨꯜꯂꯛ ꯄꯔꯦꯡ ꯈꯨꯗꯤꯡꯗ ꯕꯨꯂꯦꯠ ꯄ꯭ꯔꯨꯐ ꯒꯥꯔꯤ ꯊꯧꯗꯨꯅ ꯇꯤꯌꯔ ꯒ꯭ꯌꯥꯁ ꯁꯦꯜ ꯀꯥꯞꯇꯨꯅ ꯃꯤꯌꯥꯝꯒꯤ ꯏꯔꯥꯡ ꯑꯗꯨ ꯂꯥꯛꯁꯤꯟꯈꯤ꯫ ꯃꯤꯆꯝ ꯃꯤꯌꯥꯝ ꯉꯥꯛ ꯁꯦꯟꯕ ꯉꯝꯗ꯭ꯔꯕ ꯁꯦꯟꯇ꯭ꯔꯦꯜ ꯐꯣꯔꯁꯁꯤꯡ ꯍꯟꯈ꯭ꯔꯣ ꯍꯥꯏꯗꯨꯅ ꯃꯌꯥꯏ ꯂꯝꯕꯤ ꯄꯔꯤꯡꯗ ꯂꯩꯕ ꯃꯤꯌꯥꯝꯅ ꯉꯔꯥꯡ ꯃꯩꯔꯥ ꯔꯦꯂꯤ ꯆꯠꯈ꯭ꯔꯦ꯫ ꯑꯃꯨꯀꯣ, ꯑꯃꯨꯑꯕ, ꯀꯣꯍꯔ, MSF ꯑꯃꯗꯤ PLM-PAMꯒꯤ ꯃꯔꯨꯑꯣꯏꯕ ꯊꯧꯗꯥꯡ ꯂꯧꯗꯨꯅ ꯊꯣꯡꯈꯣꯡ, ꯂꯛꯁꯃꯤ ꯕꯖꯥꯔ, ꯌꯨꯝꯅꯥꯝ ꯍꯨꯏꯗ꯭ꯔꯣꯝ, ꯋꯥꯡꯒꯣꯏ, ꯁꯃꯨꯔꯧꯒꯤ ꯌꯥꯝꯂꯕ ꯃꯤꯌꯥꯝꯅ ꯆꯠꯈꯤꯕ ꯔꯦꯂꯤ ꯑꯗꯨꯗ ꯑꯉꯥꯡ ꯍꯥꯠꯄ ꯌꯥꯅꯤꯡꯗꯦ, ꯑꯩꯈꯣꯏꯒꯤ ꯂꯩꯕꯥꯛ ꯑꯩꯈꯣꯏꯅ ꯉꯥꯛꯆꯒꯅꯤ, ꯃꯤꯆꯝ ꯃꯤꯌꯥꯝ ꯉꯥꯛ ꯁꯦꯟꯕ ꯉꯝꯗꯕ ꯁꯦꯟꯇ꯭ꯔꯦꯜ ꯐꯣꯔꯁ ꯍꯟꯕꯤꯈ꯭ꯔꯣ ꯍꯥꯏꯕꯅꯆꯤꯡꯕ ꯈꯣꯜꯂꯥꯎ ꯀꯌꯥ ꯂꯥꯎꯈꯤ꯫ ꯃꯩꯔꯥ ꯔꯦꯂꯤ ꯑꯗꯨꯒ ꯃꯔꯤ ꯂꯩꯅꯅ ꯃꯌꯥꯏ ꯂꯝꯕꯤ ꯑꯄꯨꯟꯕ ꯂꯨꯞꯀꯤ ꯖꯦꯅꯔꯦꯜ ꯁꯦꯀ꯭ꯔꯦꯇꯔꯤ ꯍꯨꯏꯗ꯭ꯔꯣꯝ ꯑꯣꯡꯕꯤ ꯈꯣꯝꯗꯣꯟꯕꯤꯅ ꯍꯥꯏ, ꯑꯄꯤꯛꯄ ꯑꯉꯥꯡ ꯌꯥꯎꯅ ꯁꯦꯟꯇ꯭ꯔꯦꯜ ꯐꯣꯔꯁꯅ ꯃꯤꯑꯣꯏ ꯀꯌꯥ ꯍꯥꯠꯂꯕ ꯐꯥꯎꯕ ꯂꯩꯉꯥꯛꯅ ꯇꯨꯃꯤꯟꯅ ꯂꯩꯁꯤꯟꯗꯨꯅ ꯃꯔꯤ ꯂꯩꯅꯕꯁꯤꯡ ꯐꯥꯗꯅ ꯅꯝꯁꯤꯟꯗꯨꯅ ꯊꯝꯕ ꯍꯥꯏꯕꯁꯤ ꯃꯤꯌꯥꯝꯅ ꯄꯦꯟꯗꯦ꯫ ꯃꯤꯁꯤ ꯑꯗꯨꯗ ꯆꯦꯟꯅꯕ ꯃꯤꯑꯣꯏ ꯈꯨꯗꯤꯡꯃꯛ ꯐꯥꯗꯨꯅ ꯃꯇꯤꯛ ꯆꯥꯕ ꯆꯩꯔꯥꯛ ꯄꯤꯗ꯭ꯔꯤꯕ ꯐꯥꯎꯕ ꯃꯤꯌꯥꯝꯒꯤ ꯈꯣꯡꯖꯪ ꯍꯜꯂꯣꯏ ꯍꯥꯏꯈꯤ꯫ ꯑꯩꯈꯣꯏꯕꯨ ꯉꯥꯛꯄꯤ ꯁꯦꯟꯕꯤꯒꯅꯤꯅ ꯂꯩꯕꯤꯔꯤꯕ ꯑꯩꯈꯣꯏꯒꯤ CRPFꯀꯤ ꯖꯋꯥꯟꯁꯤꯡꯅ ꯑꯩꯈꯣꯏꯕꯨ ꯑꯃꯨꯛꯀ ꯑꯃꯨꯛ ꯑꯩꯈꯣꯏꯒꯤ ꯄ꯭ꯔꯖꯥ ꯍꯥꯠꯄꯤꯈꯤꯕꯒꯤ ꯃꯥꯌꯣꯛꯇ ꯉꯁꯤꯐꯥꯎ ꯏꯟꯗꯤꯌꯥ ꯂꯩꯉꯥꯛ ꯑꯃꯁꯨꯡ ꯃꯅꯤꯄꯨꯔꯒꯤ ꯂꯩꯉꯥꯛꯅ ꯑꯩꯈꯣꯏ ꯉꯁꯤꯐꯥꯎ ꯃꯤꯍꯥꯠꯄꯁꯤꯡꯁꯦ ꯑꯁꯦꯡꯕ ꯑꯆꯨꯝꯕ ꯑꯃꯠꯇ ꯄꯨꯊꯣꯛꯇꯅ ꯅꯝꯁꯤꯜꯂꯒ ꯊꯝꯕꯁꯦ ꯑꯩꯈꯣꯏ ꯄꯦꯟꯗꯦ ꯍꯥꯏꯗꯅ ꯆꯪꯁꯤꯟꯖꯔꯛꯄ ꯈꯣꯡꯖꯪꯅꯤ꯫ ꯃꯁꯤꯒ ꯃꯔꯤ ꯂꯩꯅꯅ ꯑꯩꯈꯣꯏ ꯔꯦꯂꯤ ꯑꯁꯤ ꯆꯠꯆꯕꯅꯤ, ꯃꯩꯔꯥꯒꯤ ꯔꯦꯂꯤ ꯑꯁꯦ꯫ ꯑꯗꯨꯅ ꯑꯩꯈꯣꯏ ꯃꯁꯤꯗꯩꯗ ꯑꯊꯨꯕ ꯃꯇꯝꯗ ꯈꯣꯡꯖꯪ ꯑꯁꯤ ꯆꯠꯂꯤꯉꯩ ꯃꯅꯨꯡꯁꯤꯗ ꯑꯩꯈꯣꯏꯒꯤ ꯏꯟꯗꯤꯌꯥ ꯂꯩꯉꯥꯛ ꯑꯃꯁꯨꯡ ꯃꯅꯤꯄꯨꯔꯒꯤ ꯂꯩꯉꯥꯛꯅ ꯑꯁꯦꯡꯕ ꯃꯤꯍꯥꯠ ꯑꯃꯁꯨꯡ ꯑꯁꯦꯡꯕ ꯗꯟꯗꯤ ꯄꯤꯕꯤꯗꯅ ꯑꯆꯨꯝꯕ ꯋꯥꯌꯦꯜ ꯕꯤꯆꯥꯔ ꯇꯧꯕꯤꯔꯛꯑꯕꯗꯤ ꯐꯩ, ꯈꯣꯡꯖꯪꯁꯦ ꯍꯟꯇꯣꯛꯀꯅꯤ꯫ ꯀꯩꯒꯨꯝꯕ ꯇꯧꯕꯤꯔꯛꯇ꯭ꯔꯕꯗꯤ ꯁꯤꯗꯒꯤ ꯍꯦꯟꯅ ꯑꯀꯟꯕ ꯈꯣꯡꯖꯪ ꯆꯪꯁꯤꯜꯂꯛꯀꯅꯤ ꯍꯥꯏꯕꯁꯦ ꯑꯩꯈꯣꯏꯅ ꯃꯦꯗꯤꯌꯥꯒꯤ ꯊ꯭ꯔꯨꯗꯒꯤ ꯏꯟꯗꯤꯌꯥ ꯂꯩꯉꯥꯛ ꯑꯃꯁꯨꯡ ꯃꯅꯤꯄꯨꯔ ꯂꯩꯉꯥꯛꯀꯤ ꯑꯆꯧ ꯑꯁꯥꯡꯁꯤꯡꯗ ꯑꯩꯈꯣꯏ ꯊꯝꯖꯔꯤ꯫